ꯁꯦ, ꯑꯩ ꯑꯔꯥꯝꯕꯥꯏ AT unit 2꯫ ꯑꯩꯈꯣꯏ ꯃꯇꯦꯡ ꯄꯥꯡꯕ ꯂꯥꯛꯆꯩꯅꯤꯀꯣ꯫ ꯑꯩꯈꯣꯏꯗꯤ ꯀꯦꯝꯗ ꯃꯇꯦꯡ ꯄꯥꯡꯕ ꯂꯥꯛꯄꯗ ꯑꯩꯈꯣꯏ ꯏꯆꯤꯟ ꯏꯅꯥꯎꯒꯤ, ꯁꯤ ꯄꯥꯕꯨꯡꯁꯤꯒꯤ ꯒꯥꯔꯤ ꯑꯃ ꯌꯥꯗ꯭ꯔꯦꯅ ꯁꯦ ꯏꯟꯈꯠꯃꯤꯟꯅꯔꯤ ꯑꯩꯈꯣꯏ ꯏꯆꯤꯟ ꯏꯅꯥꯎ ꯃꯌꯥꯝ꯫ ꯑꯀꯟꯕꯅ ꯄꯥꯡꯒꯟꯅꯤꯀꯣ꯫ ꯑꯀꯟꯕꯅ ꯄꯥꯡꯒꯟꯅꯤ꯫ ꯁꯦ ꯏꯜꯂꯦ, ꯁꯦ ꯐꯖꯅ ꯖꯣꯔꯣ ꯖꯣꯔꯣ ꯆꯠꯂꯦ ꯒꯥꯔꯤꯁꯤ꯫ ꯊꯥꯡꯕ꯫ ꯁꯤꯁꯦ ꯐꯖꯅ ꯂꯥꯛꯑꯅꯤꯗꯅꯀꯣ꯫ ꯃꯅꯤꯡꯗꯤ ꯌꯥꯝꯕꯅꯤ, ꯃꯅꯤꯡ ꯊꯥꯡꯗꯣꯛꯑꯦꯗꯅ, ꯑꯗꯨ ꯁꯨꯝ ꯌꯦꯟꯊꯣꯛꯑꯦꯗꯅ꯫ ꯐꯩꯅ ꯐꯩꯅ ꯃꯅꯤꯡ ꯇꯧꯔ ꯇꯧꯔꯒ ꯀꯩꯅꯣ ꯇꯧꯖꯕ꯫ ꯁ꯭ꯇꯥꯏꯜꯗꯤ ꯀꯩꯅꯣ ꯇꯧꯔꯕ꯫ ꯁ꯭ꯇꯥꯏꯜꯗꯤ ꯂꯣꯛ ꯇꯥꯔꯦꯕ ꯁꯤꯗꯤ꯫ ꯌꯥꯔꯣꯏꯗ ꯑꯗꯨꯗꯤ꯫ ꯁ꯭ꯇꯥꯏꯜ ꯂꯣꯛ ꯇꯥꯔꯗꯤ ꯄꯨꯊꯣꯛꯄ ꯌꯥꯔꯣꯏꯕ ꯁꯤ ꯀꯛꯊꯣꯛꯄꯗꯣ꯫ ꯂꯣꯛ ꯇꯥꯔꯣꯏ ꯇꯥꯔꯣꯏ ꯑꯗꯨ ꯕꯦꯟꯕꯨ ꯑꯁꯤ ꯌꯧꯔꯦ, ꯁꯤꯗꯤ ꯌꯥꯔꯣꯏ ꯁꯤꯗꯤ꯫ ꯏꯟꯕ ꯌꯥꯔꯣꯏꯕ꯫ ꯁꯤꯕꯨ ꯊꯨꯝꯃꯨꯔꯕꯅꯦ, ꯊꯨꯝꯈ꯭ꯔꯕꯅꯦ ꯑꯗꯨꯝ ꯊꯨꯝꯕꯨꯗꯤ꯫ ꯑꯗꯨ ꯇꯧ, ꯕꯦꯟ ꯁꯤ ꯂꯩꯗꯅ, ꯁꯨꯃꯥꯏꯅ ꯂꯩꯅꯦꯕ ꯂꯩꯕꯨꯗꯤ꯫ ꯌꯥꯕ ꯍꯥꯏꯁꯦ ꯁꯨꯃꯥꯏꯅ ꯇꯧꯁꯦꯕ꯫ ꯁꯤ ꯂꯥꯛꯑꯦꯗꯅ꯫ ꯊꯕꯛ ꯇꯥꯔꯗ꯭ꯔꯥ? ꯑꯣꯟꯊꯣꯛꯄꯗ꯫ ꯑꯗꯨꯝ ꯃꯅꯤꯡꯗ ꯍꯥꯏꯐꯦꯠ ꯆꯦꯞꯄꯒ ꯁꯨꯃꯥꯏꯅ꯫ ꯒꯤꯌꯔ ꯂꯩꯔꯝꯃꯣꯏꯗ꯭ꯔꯣ? ꯍꯥ? ꯒꯤꯌꯔ ꯂꯩꯔꯝꯃꯣꯏꯗ꯭ꯔꯣ? ꯒꯤꯌꯔꯗꯤ ꯂꯩꯇꯦ꯫ ꯂꯩꯇꯦ? ꯐ꯭ꯔꯤꯗꯤ ꯇꯥꯏꯌꯦꯕ꯫